ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯑꯃꯥꯏꯕ ꯆꯤꯠꯇꯨꯔꯟ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯕꯣꯌꯥꯏꯅ ꯁꯛꯇꯝ ꯑꯗꯨ ꯎꯔꯨꯕꯗ, "ꯑꯦ, ꯀꯅꯥꯅꯣ ꯅꯪꯗꯤ?" ꯑꯁꯨꯝꯅ ꯍꯥꯏꯔꯛꯄꯗ ꯂꯩꯔꯝꯂꯤꯕ ꯃꯤꯑꯣꯏ ꯑꯗꯨꯅ, "ꯑꯣꯖꯥ ꯃꯥꯏꯕ, ꯑꯩ ꯁꯨꯕꯥꯁꯅꯤ꯫" ꯑꯗꯨꯝꯅ ꯍꯥꯏꯔꯛꯄꯗ ꯕꯣꯌꯥꯏꯅ, "ꯉꯥꯏꯈꯣꯅꯦ ꯅꯪꯕꯨ, ꯉꯁꯥꯏ ꯅꯍꯥꯛꯄꯨ ꯀꯩꯁꯨ ꯇꯧꯗ꯭ꯔꯦ ꯍꯥꯏꯗꯅ ꯅꯌꯨꯝꯗ ꯍꯟꯈ꯭ꯔꯕꯗꯥꯏꯅꯦ?" "ꯍꯣꯏ, ꯆꯨꯝꯃꯤ ꯑꯣꯖꯥ ꯃꯥꯏꯕ, ꯑꯩ ꯉꯁꯥꯏ ꯐꯥꯎꯕꯗꯤ ꯀꯩꯁꯨ ꯇꯧꯔꯝꯗꯦ꯫ ꯑꯗꯨꯕꯨ ꯑꯩꯒꯤ ꯅꯥꯀꯣꯡ ꯑꯁꯤꯗ ꯀꯅꯥꯒꯨꯝꯕ ꯃꯤꯑꯣꯏ ꯑꯃꯅ ꯑꯩ ꯕꯣꯌꯥꯏꯒꯤ ꯃꯅꯥꯛꯇ ꯄꯨꯕꯤꯌꯨ, ꯕꯣꯌꯥꯏꯒꯤ ꯃꯅꯥꯛꯇ ꯄꯨꯕꯤꯌꯨ ꯍꯥꯏꯔꯛꯄꯗꯒꯤ ꯑꯩ ꯑꯣꯖꯥꯒꯤ ꯅꯥꯛꯇ ꯂꯥꯛꯆꯔꯤꯕꯁꯤꯅꯤ꯫ ꯑꯗꯨꯒ ꯑꯩꯒꯤ ꯏꯃꯥꯡꯗ ꯀꯅꯥꯒꯨꯝꯕ ꯃꯤꯑꯣꯏ ꯑꯃꯅ 'ꯑꯃꯨꯛꯇ ꯂꯥꯛꯑꯣ, ꯑꯃꯨꯛꯇ ꯂꯥꯛꯑꯣ' ꯍꯥꯏꯗꯨꯅ ꯀꯧꯕꯗꯒꯤ ꯑꯁꯨꯝ ꯑꯁꯨꯝ ꯂꯥꯛꯄꯅ ꯑꯩ ꯑꯣꯖꯥꯒꯤ ꯌꯨꯝ ꯑꯁꯤꯒꯤ ꯑꯀꯣꯏꯕꯗ ꯆꯠꯂꯨꯔ ꯃꯥꯜꯂꯦ꯫" ꯑꯁꯨꯝꯅ ꯍꯧꯖꯤꯛ ꯂꯩꯔꯝꯂꯤꯕ ꯃꯤꯑꯣꯏ ꯑꯗꯨꯅ ꯀꯔꯤꯅꯣ ꯈꯪꯗꯕ ꯃꯃꯩ ꯃꯀꯣꯛ ꯁꯝꯅꯗꯕ ꯋꯥ ꯃꯌꯥꯝ ꯑꯃ ꯍꯥꯏꯔꯛꯄꯗꯨꯗ ꯕꯣꯌꯥꯏꯅ, "ꯅꯪ ꯋꯥꯈꯜꯗꯤ ꯇꯥꯕ꯭ꯔꯣ?" ꯑꯗꯨꯝꯅ ꯍꯪꯂꯨꯕꯗ ꯅꯤꯄꯥ ꯑꯗꯨꯅ, "ꯍꯣꯏ, ꯑꯩ ꯋꯥꯈꯜꯗꯤ ꯇꯥꯏ ꯑꯣꯖꯥ ꯃꯥꯏꯕ꯫" ꯑꯁꯨꯝꯅ ꯍꯥꯏꯔꯒ ꯕꯣꯌꯥꯏꯒꯤ ꯃꯅꯥꯛꯇ ꯑꯁꯨꯝ ꯑꯁꯨꯝ ꯆꯪꯁꯤꯜꯂꯛꯏ꯫ ꯃꯇꯝ ꯑꯗꯨꯗ ꯕꯣꯌꯥꯏꯅ, "ꯍꯩꯁ, ꯃꯥꯒꯤꯁꯤꯗꯤ ꯃꯑꯣꯡ ꯑꯃꯅꯤ, ꯑꯗꯨꯅꯗꯤ ꯑꯩ ꯆꯦꯛꯁꯤꯟꯗꯕ ꯌꯥꯗꯦ꯫" ꯑꯁꯨꯝꯅ ꯈꯜꯂꯒ ꯕꯣꯌꯥꯏ ꯈꯨꯕꯥꯛ ꯑꯅꯤ ꯑꯗꯨꯗ ꯂꯩꯋꯥ ꯈꯔ ꯁꯣꯜꯗꯨꯅ ꯀꯥꯝꯁꯤꯜꯂꯤ, ꯑꯗꯨꯒ ꯈꯨꯕꯥꯛ ꯑꯗꯣ ꯁꯨꯔꯨ ꯁꯨꯔꯨ ꯅꯩꯔꯒ ꯃꯃꯥꯏ ꯑꯃꯗꯤ ꯃꯊꯕꯥꯛꯂꯣꯝꯗ ꯁꯔ ꯁꯔ ꯅꯥꯟꯊꯔꯛꯇꯨꯅ ꯃꯈꯣꯡ ꯐꯥꯎꯕ ꯅꯥꯟꯊꯈ꯭ꯔꯦ꯫ ꯑꯗꯨꯒ ꯃꯍꯥꯛꯅ ꯃꯈꯣꯡꯗ ꯅꯥꯟꯊꯔꯕ ꯃꯇꯨꯡꯗ ꯅꯣꯡꯈꯠꯂꯛꯄꯗꯗꯤ ꯍꯧꯖꯤꯛ ꯂꯩꯔꯝꯕ ꯅꯤꯄꯥ ꯑꯗꯣ ꯂꯩꯔꯝꯗ꯭ꯔꯤ꯫ ꯃꯇꯝ ꯑꯗꯨꯗ ꯕꯣꯌꯥꯏꯅ, "ꯑꯥꯏ, ꯀꯗꯥꯏꯗ ꯑꯃꯨꯛ ꯆꯠꯈ꯭ꯔꯦ? ꯍꯧꯖꯤꯛꯀꯤ ꯑꯩꯒꯤ ꯏꯃꯥꯡꯗ ꯂꯦꯞꯂꯝꯕꯗꯨꯕꯨ ꯇꯁꯦꯡꯅꯃꯛꯀꯤ ꯉꯁꯥꯏꯒꯤ ꯂꯥꯛꯂꯝꯕ ꯅꯤꯄꯥ ꯑꯗꯨꯔꯅꯦ?" ꯑꯗꯨꯝꯅ ꯋꯥꯈꯜ ꯈꯜꯂꯒ ꯂꯩꯔꯤꯉꯩ ꯕꯣꯌꯥꯏꯒꯤ ꯃꯃꯥꯗꯣ ꯃꯄꯥꯟꯗ ꯊꯣꯔꯛꯂꯤ꯫ ꯑꯗꯨꯗꯨꯒ, "ꯀꯔꯤ ꯇꯧꯔꯦ ꯏꯕꯨꯡꯉꯣ?" ꯍꯥꯏꯗꯨꯅ ꯍꯪꯂꯛꯏ꯫ ꯃꯗꯨꯗ ꯕꯣꯌꯥꯏꯅ, "ꯏꯃꯥ, ꯀꯔꯤꯁꯨ ꯇꯧꯗꯦꯗ, ꯑꯩ ꯃꯄꯥꯟ ꯊꯣꯛꯀꯦ ꯍꯥꯏꯗꯨꯅ ꯊꯣꯛꯂꯛꯑꯝꯕꯅꯤ꯫" "ꯑꯣ, ꯑꯣ, ꯑꯣ, ꯑꯗꯨ ꯑꯣꯏꯔꯕꯗꯤ ꯏꯃꯨꯡꯗ ꯆꯪꯉꯣ꯫ ꯂꯣꯏꯔꯕ ꯅꯠꯇ꯭ꯔꯣ?" "ꯑꯧ, ꯍꯣꯏ ꯏꯃꯥ, ꯂꯣꯏꯔꯦ꯫" "ꯂꯥꯛꯑꯣ, ꯂꯥꯛꯑꯣ꯫" ꯑꯁꯨꯝꯅ ꯍꯥꯏꯔꯒ ꯕꯣꯌꯥꯏꯕꯨ ꯏꯃꯨꯡꯂꯣꯝꯗ ꯄꯨꯁꯤꯟꯈꯤ꯫ ꯃꯇꯝ ꯑꯗꯨꯗ ꯕꯣꯌꯥꯏꯅ ꯃꯁꯥꯗ ꯆꯤꯡꯅꯕ ꯑꯃꯒ ꯂꯣꯏꯅꯅ ꯊꯣꯡ ꯑꯗꯣ ꯂꯣꯟꯁꯤꯟꯈ꯭ꯔꯦ꯫ ꯃꯁꯤꯒꯤ ꯃꯇꯨꯡ ꯕꯣꯌꯥꯏ ꯃꯍꯥꯛꯀꯤ ꯀꯥ ꯌꯧꯔꯛꯂꯗꯨꯅ ꯃꯍꯥꯛꯀꯤ ꯐꯃꯨꯡꯗ ꯂꯣꯡꯅ ꯍꯤꯞꯇꯨꯅ ꯋꯥꯈꯜ ꯃꯑꯣꯟ ꯃꯑꯣꯟ ꯈꯟꯗꯨꯅ ꯂꯩꯔꯤ꯫ ꯑꯁꯨꯝꯅ ꯉꯥꯏꯍꯥꯛ ꯂꯩꯔꯝꯂꯕ ꯃꯇꯨꯡꯗ ꯕꯣꯌꯥꯏ ꯑꯃꯨꯛ ꯍꯟꯅ ꯇꯨꯝꯊꯈ꯭ꯔꯦ꯫ ꯃꯁꯤꯒꯤ ꯃꯇꯨꯡ ꯃꯊꯪꯒꯤ ꯅꯣꯡꯉꯥꯜꯂꯦ꯫ ꯑꯌꯨꯛ ꯑꯉꯟꯕ ꯑꯗꯨꯗ ꯕꯣꯌꯥꯏ ꯏꯔꯨꯖ ꯃꯥꯏꯊꯖꯔꯒ ꯃꯐꯤ ꯃꯔꯣꯟ ꯅꯤꯡꯊꯤꯅ ꯁꯦꯠ ꯆꯥꯔꯕ ꯃꯇꯨꯡꯗ ꯃꯄꯥꯕꯨꯡꯅ ꯊꯝꯕꯤꯔꯝꯕ ꯁꯥꯏꯀꯜ ꯍꯦꯝꯕꯔ ꯑꯗꯨ ꯊꯧꯗꯨꯅ ꯑꯃꯥꯏꯕ ꯆꯤꯠꯇꯨꯔꯟꯒꯤ ꯃꯅꯥꯛ ꯇꯝꯅ ꯂꯥꯛꯂꯤ꯫ ꯃꯇꯧ ꯑꯁꯨꯝꯅ ꯕꯣꯌꯥꯏ ꯑꯃꯥꯏꯕ ꯆꯤꯠꯇꯨꯔꯟꯒꯤ ꯃꯅꯥꯛꯇ ꯂꯥꯛꯄꯅ ꯑꯃꯥꯏꯕ ꯆꯤꯠꯇꯨꯔꯟꯒꯤ ꯃꯌꯨꯝ ꯌꯧꯔꯛꯂꯕꯗ ꯕꯣꯌꯥꯏꯅ ꯑꯃꯥꯏꯕ ꯆꯤꯠꯇꯨꯔꯟꯕꯨ ꯈꯨꯔꯨꯝꯂꯤ꯫ ꯑꯗꯨꯒ ꯑꯃꯥꯏꯕ ꯆꯤꯠꯇꯨꯔꯟꯒ ꯅꯤꯡꯊꯤꯅ ꯋꯥꯔꯤ ꯋꯥꯇꯥꯏ ꯁꯥꯟꯅꯗꯨꯅ ꯐꯝꯃꯤꯟꯅꯔꯤ꯫ ꯃꯇꯝ ꯑꯗꯨꯗ ꯕꯣꯌꯥꯏꯅ ꯑꯃꯥꯏꯕ ꯆꯤꯠꯇꯨꯔꯟꯗ ꯉꯔꯥꯡ ꯑꯍꯤꯡ ꯑꯁꯤ ꯃꯍꯥꯛꯀꯤ ꯃꯌꯨꯝꯗ ꯑꯩꯅ ꯂꯥꯌꯦꯡꯈꯤꯕꯅꯤ ꯍꯥꯏꯕ ꯅꯤꯄꯥ ꯑꯃ ꯂꯥꯛꯇꯨꯅ ꯑꯩꯉꯣꯟꯗ ꯀꯔꯤ ꯀꯔꯤꯅꯣ ꯃꯌꯥꯝ ꯑꯃ ꯍꯥꯏꯔꯛꯏ꯫ ꯑꯗꯒꯤ ꯑꯩ ꯑꯁꯦ ꯆꯤꯡꯅꯔꯗꯨꯅ ꯑꯩꯒꯤ ꯏꯁꯥꯗ ꯂꯩꯋꯥ ꯇꯤꯜꯋꯥ ꯈꯔ ꯁꯣꯜꯂꯒ ꯅꯥꯟꯊꯔꯒ ꯂꯩꯈꯠꯂꯛꯄꯗꯗꯤ ꯂꯩꯔꯝꯗ꯭ꯔꯦ ꯑꯣꯖꯥ꯫ ꯃꯗꯨꯕꯨ ꯀꯝꯗꯧꯔꯤꯕ ꯖꯥꯠꯅꯣ? ꯇꯁꯦꯡꯅꯃꯛꯀꯤ ꯃꯗꯨ ꯃꯤꯔꯥ ꯅꯠꯇ꯭ꯔꯒꯅ ꯑꯩꯕꯨ ꯃꯥꯡꯍꯟꯅꯅꯕꯒꯤꯗꯃꯛꯇ ꯂꯥꯛꯄ ꯂꯥꯏꯔꯥ ꯍꯥꯏꯗꯨꯅ ꯕꯣꯌꯥꯏꯅ ꯑꯃꯥꯏꯕ ꯆꯤꯠꯇꯨꯔꯟꯗ ꯍꯪꯂꯤ꯫ ꯋꯥꯐꯝ ꯑꯗꯨ ꯇꯥꯕꯗ ꯑꯃꯥꯏꯕ ꯆꯤꯠꯇꯨꯔꯟ ꯉꯥꯏꯍꯥꯛꯇꯪ ꯋꯥꯈꯜ ꯈꯜꯂꯤ, ꯑꯗꯨꯒ, "ꯀꯩꯔꯣꯜ ꯂꯩꯀꯥꯏ ꯑꯁꯤꯗ ꯅꯍꯥꯛꯄꯨ ꯅꯨꯡꯁꯤꯗꯕ ꯃꯤ ꯌꯥꯎꯕ ꯍꯧꯔꯛꯂꯦ꯫ ꯑꯩꯅ ꯅꯉꯣꯟꯗꯁꯨ ꯍꯥꯟꯅ ꯍꯥꯏꯍꯧꯗ꯭ꯔꯦ꯫ ꯑꯃꯥꯏꯕ ꯍꯥꯏꯕ ꯁꯤꯟꯐꯝ ꯑꯁꯤ ꯌꯥꯝꯅ ꯈꯨꯗꯣꯡ ꯊꯤꯅꯤꯡꯉꯥꯏ ꯑꯣꯏꯈ꯭ꯔꯕ ꯖꯥꯠꯅꯤ꯫ ꯅꯪꯅ ꯈꯔ ꯍꯦꯟꯅ ꯍꯩꯒꯠꯂꯛꯄ ꯑꯁꯤꯗ ꯃꯤꯌꯥꯝꯅ ꯅꯪꯕꯨ ꯅꯨꯡꯁꯤꯕꯤꯗꯅ ꯅꯪꯕꯨꯗ ꯑꯗꯨꯝ ꯀꯧꯔꯛꯄ ꯑꯁꯤꯗ ꯅꯍꯥꯛꯀꯤ ꯃꯤꯡꯆꯠ ꯑꯁꯨꯝ ꯑꯁꯨꯝ ꯍꯦꯟꯒꯠꯂꯛꯄ ꯑꯁꯤꯗ ꯀꯜꯂꯛꯄꯗꯒꯤ ꯅꯪꯕꯨ ꯃꯔꯥꯏ ꯆꯥꯏꯊꯅꯕꯒꯤꯗꯃꯛꯇ, ꯂꯣꯏꯁꯤꯟꯅꯅꯕꯒꯤꯗꯃꯛꯇ ꯑꯃꯗꯤ ꯅꯪꯒꯤ ꯅꯍꯩꯕꯨ ꯆꯥꯡ ꯌꯦꯡꯅꯤꯡꯕꯒꯤꯗꯃꯛꯇ ꯃꯈꯜ ꯃꯈꯜ ꯀꯌꯥ ꯇꯧꯕ ꯍꯧꯔꯛꯂꯤꯕꯅꯤ꯫ ꯉꯔꯥꯡꯒꯤꯗꯣ ꯂꯩꯀꯥꯏ ꯑꯁꯤꯗ ꯂꯩꯕ ꯑꯃꯥꯏꯕ ꯑꯃꯅ ꯅꯪꯒꯤ ꯃꯍꯩꯕꯨ ꯆꯥꯡ ꯌꯦꯡꯅꯤꯡꯕꯗꯒꯤ ꯊꯥꯔꯛꯂꯤꯕ ꯀꯔꯤꯒꯨꯝꯕ ꯄꯣꯠꯁꯛ ꯑꯃ ꯑꯣꯏꯒꯗꯧꯔꯤꯕꯅꯤ꯫ ꯑꯗꯨꯅ ꯑꯗꯨꯒꯨꯝꯕ ꯇꯥꯏꯅꯕꯁꯨ ꯈꯔ ꯇꯝꯁꯤꯟꯕ ꯃꯊꯧ ꯇꯥꯔꯦ꯫ ꯅꯍꯥꯛꯅ ꯑꯩꯉꯣꯟꯗ ꯇꯠꯇꯅ ꯑꯗꯨꯃꯛ ꯍꯥꯏꯕ ꯂꯩꯋꯥ ꯇꯤꯜꯋꯥ ꯚꯨꯠ ꯄ꯭ꯔꯦꯠꯀꯤ ꯃꯔꯝꯗ ꯇꯝꯕꯤꯌꯨ ꯍꯥꯏꯕꯗꯨ, ꯑꯗꯨꯁꯨ ꯑꯩꯅ ꯁꯣꯏꯗꯅ ꯇꯝꯕꯤꯔꯒꯅꯤ꯫" ꯑꯁꯨꯝꯅ ꯍꯥꯏꯔꯛꯄꯗ ꯕꯣꯌꯥꯏꯗꯤ ꯌꯥꯝꯅ ꯍꯔꯥꯎꯔꯤ꯫ ꯑꯗꯨꯒ ꯕꯣꯌꯥꯏꯅ ꯃꯈꯥ ꯇꯥꯅ ꯍꯥꯏꯔꯛꯂꯤ, "ꯑꯗꯨꯗꯤ ꯑꯣꯖꯥ, ꯀꯔꯤ ꯀꯔꯝ ꯇꯧꯔꯒ ꯑꯩꯒꯤ ꯏꯁꯥꯗ ꯊꯥꯔꯛꯂꯤꯕ ꯃꯤꯁꯛ ꯑꯗꯨ ꯈꯪꯗꯣꯛꯀꯗꯧꯔꯤꯕꯅꯣ?" "ꯑꯦ, ꯑꯗꯨꯒꯤꯗꯤ ꯌꯥꯝꯅ ꯂꯥꯏꯈ꯭ꯔꯕ ꯖꯥꯠꯅꯤꯗ꯫ ꯈꯨꯕꯥꯛ ꯑꯍꯨꯝꯂꯛꯇꯪ ꯈꯨꯕꯗ ꯏꯂꯥꯏ ꯂꯥꯏꯅ ꯑꯗꯨꯃꯛ ꯈꯪꯒꯅꯤ꯫ ꯑꯗꯨꯏꯗꯨꯗ ꯃꯥꯅ ꯊꯥꯔꯛꯂꯤꯕ ꯄꯣꯠꯂꯝ ꯆꯩꯔꯝ ꯄꯣꯠꯁꯛ ꯑꯗꯨꯕꯨ ꯅꯍꯥꯛꯅ ꯉꯥꯛꯄ ꯍꯩꯕ ꯑꯃ ꯆꯪꯏꯀꯣ꯫ ꯅꯍꯥꯛꯅ ꯉꯔꯥꯡ ꯇꯧꯈꯤꯕꯗꯨ ꯄꯣꯠꯁꯛ ꯑꯗꯨꯕꯨ ꯉꯥꯛꯊꯣꯛꯄꯒ ꯆꯞ ꯃꯥꯟꯅꯩ꯫ ꯏꯂꯥꯏ ꯂꯥꯏꯕ ꯄꯣꯠꯅꯤ, ꯅꯍꯥꯛꯄꯨ ꯁꯣꯛꯍꯜꯂꯨꯅꯕꯒꯤꯗꯃꯛꯇ ꯊꯥꯔꯛꯄꯗꯤ ꯅꯠꯇꯦ꯫ ꯅꯍꯥꯛꯁꯦ ꯀꯔꯤ ꯑꯣꯏꯔꯤꯕꯒꯦ, ꯃꯥꯏꯕ ꯑꯣꯏꯔꯕ꯭ꯔꯥ ꯍꯥꯏꯕꯗꯨ ꯆꯞ ꯆꯥꯅ ꯈꯪꯗꯣꯛꯅꯕꯒꯤꯗꯃꯛꯇ ꯊꯥꯔꯛꯄ ꯏꯆꯝ ꯆꯝꯕ ꯄꯣꯠꯁꯛ ꯑꯃꯅꯤ꯫ ꯐꯔꯦ, ꯐꯔꯦ, ꯂꯥꯏ ꯀꯔꯝꯅ ꯇꯥꯏꯅꯒꯅꯤ ꯑꯃꯗꯤ ꯊꯥꯔꯛꯂꯤꯕ ꯂꯥꯏ ꯑꯗꯨ ꯀꯝꯗꯧꯅ ꯃꯁꯛ ꯈꯪꯗꯣꯛꯀꯅꯤ ꯑꯃꯗꯤ ꯀꯅꯥꯅ ꯊꯥꯔꯛꯄꯅꯣ ꯍꯥꯏꯕꯗꯣ ꯀꯝꯗꯧꯅ ꯈꯪꯗꯣꯛꯀꯗꯒꯦ ꯍꯥꯏꯕꯗꯨ ꯑꯩ ꯉꯁꯤꯗꯒꯤ ꯑꯃꯨꯛ ꯇꯝꯕꯤꯕ ꯍꯧꯔꯒꯦ꯫ ꯑꯗꯨꯒ ꯉꯔꯥꯡꯒꯤ ꯑꯩꯅ ꯇꯧꯈꯤꯕ ꯃꯍꯩ ꯑꯗꯨꯁꯨ ꯃꯗꯨꯒꯤ ꯃꯇꯥꯡꯗ ꯑꯩ ꯂꯣꯏꯅꯃꯛ ꯅꯉꯣꯟꯗ ꯇꯝꯂꯒꯗꯕꯅꯤꯀꯣ꯫" ꯑꯗꯨꯝꯅ ꯍꯥꯏꯔꯛꯄꯗ ꯕꯣꯌꯥꯏꯗꯤ ꯌꯥꯝꯅ ꯍꯔꯥꯎꯖꯔꯤ꯫ ꯃꯇꯧ ꯑꯁꯨꯝꯅ ꯇꯧꯗꯨꯅ ꯕꯣꯌꯥꯏꯗꯣ ꯑꯃꯥꯏꯕ ꯆꯤꯠꯇꯨꯔꯟꯗ ꯃꯍꯩꯒꯤ ꯃꯔꯝꯗ ꯅꯤꯡꯊꯤꯅ ꯇꯝꯂꯤ꯫ ꯍꯥꯟꯅ ꯇꯝꯂꯝꯗꯕ ꯃꯍꯩ ꯀꯌꯥ ꯃꯊꯪ ꯃꯊꯪ ꯇꯝꯕ ꯍꯧꯔꯛꯈꯤ꯫ ꯆꯤꯠꯇꯨꯔꯟꯗꯤ ꯀꯔꯝ ꯀꯔꯝꯕ ꯇꯝꯕꯤꯁꯤꯒꯦ ꯍꯥꯏꯗꯨꯅ ꯈꯟꯕꯗ ꯈꯟꯐꯝ ꯊꯣꯛꯇ꯭ꯔꯕꯅꯤ꯫ ꯑꯇꯣꯞꯄ ꯃꯍꯩ ꯃꯌꯥꯝ ꯑꯃꯗꯤ ꯂꯩꯈꯤꯕꯅꯤ, ꯑꯗꯨꯕꯨ ꯃꯍꯥꯛꯅ ꯅꯤꯡꯁꯤꯡꯕꯗꯤ ꯉꯝꯗ꯭ꯔꯦ꯫ ꯕꯣꯌꯥꯏꯅ "ꯑꯗꯨꯒꯤ ꯃꯇꯥꯡꯗ ꯇꯝꯕꯤꯌꯨ, ꯑꯗꯨꯒꯤ ꯃꯇꯥꯡꯗ ꯇꯝꯕꯤꯌꯨ" ꯍꯥꯏꯔꯛꯄꯁꯤꯡ ꯑꯗꯣ ꯑꯗꯨꯅꯤ ꯆꯤꯠꯇꯨꯔꯟꯅ ꯇꯝꯕꯤꯔꯤꯕꯁꯤ꯫ ꯑꯁꯨꯝꯅ ꯕꯣꯌꯥꯏꯅ ꯍꯥꯏꯔꯛ ꯍꯥꯏꯔꯛꯄ ꯍꯤꯔꯝ ꯑꯗꯨꯒꯤ ꯃꯇꯥꯡꯗ ꯇꯝꯕꯤꯕ, ꯇꯥꯛꯄꯤꯕ, ꯇꯧꯒꯗꯕ ꯊꯕꯛ ꯈꯨꯗꯤꯡꯃꯛ ꯑꯗꯣ ꯂꯣꯏꯅꯃꯛ ꯍꯥꯏꯕꯤꯕꯅꯆꯤꯡꯕ ꯃꯊꯪ ꯃꯊꯪ ꯍꯥꯏꯔꯗꯨꯅ ꯇꯝꯕꯤꯔꯛꯄꯅ ꯍꯧꯖꯤꯛꯇꯤ ꯑꯃꯥꯏꯕ ꯕꯣꯌꯥꯏꯁꯨ ꯃꯇꯤꯛ ꯆꯥꯅ ꯍꯩꯔꯦ꯫ ꯃꯁꯤꯒꯤ ꯃꯇꯨꯡ ꯑꯃꯥꯏꯕ ꯕꯣꯌꯥꯏ ꯃꯍꯥꯛ ꯌꯨꯝꯗ ꯅꯤꯡꯊꯤꯅ ꯅꯦꯅꯥ ꯇꯥꯅ ꯂꯩꯕ ꯉꯝꯕ ꯍꯥꯏꯕꯗꯣ ꯑꯣꯏꯔꯛꯇ꯭ꯔꯤ꯫ ꯅꯣꯡꯃ ꯀꯥꯡꯗꯤ ꯃꯍꯥꯛꯀꯤ ꯌꯨꯝ ꯑꯁꯤꯗ ꯊꯥꯖꯤꯜꯂꯛꯈ꯭ꯔꯤꯕ, ꯀꯥꯞꯁꯤꯜꯂꯛꯈ꯭ꯔꯤꯕ ꯃꯌꯥꯝ ꯑꯁꯤꯅ ꯃꯗꯨꯗ ꯍꯦꯛ ꯉꯥꯛꯅꯕ ꯍꯣꯠꯅꯔꯤꯉꯩꯗ ꯕꯣꯌꯥꯏꯁꯦ ꯇꯁꯦꯡꯅꯃꯛꯀꯤ ꯑꯋꯥꯕ ꯍꯥꯏꯕꯗꯣ ꯑꯣꯏꯔꯕꯅꯤ꯫ ꯃꯁꯤꯒꯤ ꯃꯇꯨꯡ ꯃꯇꯝ ꯈꯔ ꯍꯧꯈ꯭ꯔꯕ ꯃꯇꯨꯡꯗ ꯅꯣꯡꯃ ꯅꯨꯃꯤꯗꯥꯡ ꯑꯃ ꯕꯣꯌꯥꯏꯗꯣ ꯑꯍꯤꯡ ꯅꯣꯡꯌꯥꯏ ꯑꯊꯦꯡꯕꯗ ꯃꯄꯥꯟꯗ ꯊꯣꯛꯇꯨꯅ ꯀꯔꯤꯒꯨꯝꯕ ꯈꯔ ꯇꯧꯒꯦ ꯈꯜꯂꯗꯨꯅ ꯃꯍꯥꯛ ꯃꯄꯥꯟꯗ ꯄꯔꯞ ꯄꯔꯞ ꯊꯣꯔꯛꯂꯤ꯫ ꯑꯁꯨꯝꯅ ꯃꯍꯥꯛꯅ ꯃꯄꯥꯟꯗ ꯄꯔꯞ ꯄꯔꯞ ꯊꯣꯔꯛꯄ ꯃꯇꯝꯗ ꯃꯍꯥꯛꯀꯤ ꯃꯁꯥꯗ ꯁꯥꯎꯍꯨꯝꯕ ꯑꯃ ꯐꯪꯂꯤ꯫ ꯃꯗꯨꯗꯤ ꯃꯈꯣꯏꯒꯤ ꯌꯨꯝꯒꯤ ꯑꯀꯣꯏꯕꯗ ꯇꯤꯟꯃꯨ ꯂꯥꯏꯃꯨ ꯈꯔ ꯆꯦꯟ ꯆꯣꯡꯗꯨꯅ ꯂꯩꯔꯦ ꯍꯥꯏꯕꯁꯦ ꯕꯣꯌꯥꯏꯅ ꯁꯥꯎꯍꯨꯝ ꯑꯗꯨꯗꯒꯤ ꯈꯪꯂꯛꯈꯤ꯫ ꯃꯁꯤꯗꯒꯤꯗꯤ ꯕꯣꯌꯥꯏꯅ ꯂꯩꯋꯥ ꯈꯔ ꯁꯣꯜꯂꯒ ꯃꯍꯥꯛ ꯌꯨꯝ ꯑꯗꯨꯒꯤ ꯌꯦꯅꯈꯥꯔꯣꯝꯗ ꯂꯥꯛꯂꯤ꯫ ꯃꯍꯥꯛꯅ ꯑꯗꯨꯝꯅ ꯂꯥꯛꯄ ꯃꯇꯝꯗ ꯌꯦꯅꯈꯥ ꯑꯗꯨꯒꯤ ꯙꯥꯔꯤ ꯑꯗꯨꯗ ꯀꯅꯥꯒꯨꯝꯕ ꯑꯃ ꯌꯨꯝꯒꯤ ꯁꯥꯏꯖꯤꯟ ꯌꯧꯅ ꯋꯥꯡꯅ ꯂꯦꯞꯂꯒ ꯂꯩꯔꯝꯂꯤꯕꯗꯨ ꯎꯕꯗ ꯕꯣꯌꯥꯏ ꯁ꯭ꯋꯥꯏ ꯂꯥꯎꯏ꯫ ꯑꯗꯨꯕꯨ ꯕꯣꯌꯥꯏ ꯀꯤꯗꯕ ꯁꯥꯗꯨꯅ ꯆꯪꯁꯤꯜꯂꯒ, "ꯍꯥꯏ, ꯀꯔꯤꯒꯤꯅꯣ ꯅꯪꯅ ꯑꯊꯦꯡꯕ ꯑꯍꯤꯡ ꯑꯁꯤꯗ ꯑꯩꯒꯤ ꯌꯨꯝ ꯑꯁꯤꯗ ꯂꯥꯛꯂꯤꯕꯁꯤꯕꯣ? ꯀꯅꯥꯅ ꯊꯥꯔꯛꯄꯅꯣ? ꯀꯔꯤ ꯃꯔꯝꯒꯤꯗꯃꯛꯇ ꯂꯥꯛꯄꯅꯣ?" ꯑꯗꯨꯝꯅ ꯍꯪꯂꯨꯕ ꯑꯗꯨꯗ ꯋꯥꯡꯖꯤꯡ ꯋꯥꯡꯅ ꯂꯦꯞꯂꯤꯕ ꯑꯗꯨꯅ, "ꯃꯍꯥꯛ ꯑꯁꯦ ꯅꯪꯕꯨ ꯀꯝꯗꯧꯔꯤ, ꯀꯔꯤ ꯀꯔꯤ ꯇꯧꯔꯤ ꯑꯃꯗꯤ ꯀꯗꯥꯏ ꯐꯥꯎꯕ ꯍꯩꯔꯕꯒꯦ ꯍꯥꯏꯕꯗꯨ ꯆꯥꯡ ꯌꯦꯡꯂꯨꯆꯣ ꯍꯥꯏꯗꯨꯅ ꯂꯥꯛꯂꯤꯕꯅꯤ꯫ ꯑꯗꯨꯒ ꯑꯩꯈꯣꯏꯕꯨ ꯁꯤꯖꯤꯟꯅꯔꯤꯕ ꯑꯃꯥꯏꯕ ꯑꯗꯨꯒꯤ ꯃꯃꯤꯡ ꯃꯊꯥ ꯂꯩꯐꯝꯗꯤ ꯅꯉꯣꯟꯗ ꯍꯥꯏꯗꯣꯛꯄ ꯌꯥꯗꯦ꯫ ꯃꯗꯨꯃꯗꯤ ꯅꯍꯥꯛꯅ ꯊꯤꯖꯔꯣ꯫" ꯑꯁꯨꯝꯅ ꯍꯥꯏꯔꯛꯄꯗ ꯕꯣꯌꯥꯏꯅ, "ꯍꯣꯏ, ꯅꯈꯣꯏꯒꯤ ꯅꯇꯥꯛꯇꯨ ꯇꯧꯔꯛꯀꯅꯨ꯫ ꯅꯈꯣꯏꯒꯨꯝꯕ ꯀꯌꯥ ꯀꯌꯥ ꯊꯦꯡꯅꯔꯛꯂꯕ ꯕꯣꯌꯥꯏꯅꯤ꯫ ꯑꯩꯅ ꯍꯪꯂꯤꯕꯁꯤꯗ ꯐꯖ ꯐꯖꯅ ꯈꯨꯝꯃꯨ, ꯅꯠꯇ꯭ꯔꯕꯗꯤ ꯑꯋꯥ ꯆꯩꯅꯥ ꯅꯥꯡꯒꯅꯤꯀꯣ꯫" ꯑꯗꯨꯝꯅ ꯍꯥꯏꯔꯛꯄꯗꯨꯗ ꯋꯥꯡꯗ꯭ꯔꯤꯡ ꯋꯥꯡꯅ ꯂꯦꯞꯂꯤꯕ ꯃꯨꯁꯤꯟ ꯃꯨꯕ ꯁꯛꯇꯝ ꯑꯗꯨꯅ ꯍꯥꯏꯔꯛꯂꯤ, "ꯅꯍꯥꯛꯅ ꯇꯧꯅꯤꯡꯕ ꯇꯧꯔꯛꯂꯣ, ꯑꯁꯣꯝꯗꯒꯤꯗꯤ ꯀꯔꯤ ꯑꯃꯠꯇ ꯍꯥꯏꯗꯣꯛꯄ ꯌꯥꯗꯦ ꯍꯥꯏꯗꯨꯅ ꯑꯩꯉꯣꯟꯗ ꯁꯤꯟꯅꯔꯛꯂꯤꯕꯅꯤ꯫ ꯋꯥꯐꯝ ꯑꯗꯣ ꯑꯩꯅ ꯏꯂꯥꯏ ꯂꯥꯏꯅ ꯍꯦꯛꯇꯃꯛ ꯇꯝꯊꯣꯛꯄ ꯍꯥꯏꯗꯣꯛꯂꯨꯕ ꯍꯥꯏꯕꯁꯤ ꯍꯥꯏꯅꯈꯤꯕ ꯋꯥꯐꯝ ꯉꯥꯛꯇꯕ ꯌꯥꯝꯅ ꯐꯠꯇꯕ ꯂꯥꯏꯃꯨ ꯑꯣꯏꯒꯗꯧꯔꯤꯕꯅꯤ꯫ ꯃꯔꯝ ꯑꯗꯨꯅ ꯑꯗꯨꯒꯨꯝꯂꯕ ꯊꯕꯛ ꯑꯗꯨ ꯑꯩ ꯇꯧꯕ ꯉꯝꯂꯣꯏ꯫" ꯑꯁꯨꯝꯅ ꯍꯥꯏꯔꯛꯄꯗ ꯕꯣꯌꯥꯏꯅ, "ꯐꯔꯦ, ꯐꯔꯦ, ꯑꯗꯨ ꯑꯣꯏꯔꯕꯗꯤ" ꯍꯥꯏꯔꯒ ꯃꯍꯥꯛꯁꯨ ꯗꯥꯔꯤ ꯑꯗꯨꯗ ꯐꯟ ꯀꯥꯈꯠꯂꯛꯂꯤ꯫ ꯑꯗꯨꯒ ꯌꯨꯝꯒꯤ ꯁꯥꯏꯖꯤꯟꯗ ꯍꯥꯏꯊꯗꯨꯅ ꯂꯩꯔꯤꯕ ꯏ ꯑꯗꯣ ꯃꯍꯥꯛꯅ ꯇꯥꯞ ꯂꯥꯎꯅ ꯄꯥꯏꯔꯒ ꯃꯆꯩ ꯑꯃ ꯁꯠꯂꯤ꯫ ꯇꯧꯒꯗꯧꯔꯤꯕ ꯊꯕꯛ ꯑꯗꯨ ꯂꯥꯏꯃꯨ ꯑꯗꯨꯅꯁꯨ ꯈꯪꯂꯕꯅꯤ, ꯑꯗꯨꯕꯨ ꯃꯍꯥꯛ ꯍꯣꯏ ꯃꯥꯏ ꯑꯃꯠꯇ ꯍꯥꯏꯗꯦ, ꯇꯨꯃꯤꯟꯅ ꯑꯗꯨꯃꯛ ꯂꯩꯔꯤ꯫ ꯃꯇꯝ ꯑꯗꯨꯗ ꯕꯣꯌꯥꯏꯅ, "ꯐꯔꯦ, ꯐꯔꯦ, ꯅꯍꯥꯛ ꯇꯁꯦꯡꯅ ꯍꯥꯏꯌꯨ ꯌꯥꯗ꯭ꯔꯕ ꯅꯠꯇ꯭ꯔꯣ? ꯐꯔꯦ, ꯐꯔꯦ, ꯑꯗꯨ ꯑꯣꯏꯔꯕꯗꯤ ꯅꯍꯥꯛ ꯃꯁꯤ ꯈꯔ ꯈꯥꯡꯉꯨꯀꯣ꯫" ꯑꯁꯨꯝꯅ ꯍꯥꯏꯔꯝꯂꯒ ꯃꯍꯥꯛꯅ ꯍꯧꯖꯤꯛ ꯂꯧꯊꯣꯔꯛꯂꯤꯕ ꯏ ꯃꯆꯩ ꯑꯗꯨꯗ ꯃꯨꯔꯨꯝ ꯃꯨꯔꯨꯝ ꯂꯩꯋꯥ ꯈꯔ ꯁꯣꯜꯂꯤ꯫ ꯑꯁꯨꯝꯅ ꯂꯩꯋꯥ ꯈꯔ ꯁꯣꯜꯂꯕ ꯃꯇꯨꯡꯗ ꯕꯣꯌꯥꯏꯅ ꯏ ꯑꯗꯣ ꯂꯥꯏꯃꯨ ꯑꯗꯣꯝꯗ ꯂꯪꯁꯤꯜꯂꯛꯄꯗ ꯏ ꯑꯗꯨꯅ ꯈꯪꯍꯧꯗꯅ ꯂꯥꯏꯃꯨ ꯑꯗꯣ ꯃꯐꯨꯠ ꯂꯥꯎꯅ ꯐꯥꯎꯗꯣꯛꯇꯨꯅ ꯂꯩꯃꯥꯏꯗ ꯇꯥꯗꯨꯅ ꯂꯩꯔꯤ꯫ ꯑꯗꯨꯝꯅ ꯍꯦꯛ ꯇꯥꯈꯤꯕꯒ ꯂꯥꯏꯃꯨ ꯑꯗꯣ ꯌꯥꯝꯅ ꯀꯟꯅ ꯆꯩꯅꯥꯈꯣꯜ ꯐꯪꯗꯨꯅ ꯂꯥꯎꯔꯤ꯫ ꯑꯗꯨꯒ ꯂꯩꯃꯥꯏ ꯑꯗꯨꯗ ꯊꯔꯣ ꯊꯔꯣ ꯑꯣꯟꯗꯨꯅ ꯈꯥꯡꯂꯤꯕꯅꯤ꯫ ꯃꯗꯨ ꯎꯕꯗ ꯕꯣꯌꯥꯏꯅ, "ꯍꯥꯏꯌꯨ, ꯅꯍꯥꯛ ꯀꯔꯤꯒꯤꯗꯃꯛ ꯃꯐꯝ ꯑꯁꯤꯗ ꯂꯥꯛꯄꯅꯣ? ꯀꯔꯝꯕ ꯑꯃꯥꯏꯕꯅ ꯊꯥꯔꯛꯄꯅꯣ?" ꯍꯥꯏꯗꯨꯅ ꯍꯟꯅ ꯍꯟꯅ ꯍꯪꯂꯛꯂꯤ꯫ ꯑꯗꯨꯝꯅ ꯍꯪꯂꯛꯄ ꯑꯗꯨꯗ ꯍꯧꯖꯤꯛ ꯂꯩꯃꯥꯏꯗ ꯊꯔꯣ ꯊꯔꯣ ꯑꯣꯟꯗꯨꯅ ꯂꯩꯔꯤꯕ ꯂꯥꯏꯃꯨ ꯑꯗꯣ ꯈꯥꯡꯕ ꯉꯝꯂꯛꯇ꯭ꯔꯗꯨꯅ ꯍꯥꯏꯔꯛꯂꯤ, "ꯅꯍꯥꯛꯅ ꯑꯩꯒꯤ ꯑꯋꯥꯕꯁꯦ ꯑꯃꯨꯛꯇꯪ ꯀꯣꯛꯍꯜꯂꯨ꯫ ꯑꯗꯨ ꯑꯣꯏꯔꯕꯗꯤ ꯑꯩꯅ ꯁꯣꯏꯗꯅ ꯑꯩꯕꯨ ꯊꯥꯔꯛꯂꯤꯕ ꯑꯃꯥꯏꯕ ꯑꯗꯨꯒꯤ ꯃꯃꯤꯡ ꯑꯃꯗꯤ ꯀꯔꯤꯒꯤꯗꯃꯛꯇ ꯑꯩꯅ ꯃꯐꯝ ꯑꯁꯤꯗ ꯂꯥꯛꯄꯅꯣ ꯍꯥꯏꯕꯗꯣ ꯂꯣꯏꯅꯃꯛ ꯍꯥꯏꯔꯒꯦ" ꯍꯥꯏꯗꯨꯅ ꯌꯥꯝꯅ ꯋꯥꯅ ꯊꯔꯣ ꯊꯔꯣ ꯑꯣꯟꯗꯨꯅ ꯍꯥꯏꯔꯤ꯫ ꯋꯥꯐꯝ ꯑꯗꯨ ꯇꯥꯕꯗ ꯕꯣꯌꯥꯏꯅ, "ꯐꯔꯦ ꯐꯔꯦ, ꯑꯗꯨ ꯑꯣꯏꯔꯕꯗꯤ ꯀꯅꯥꯅꯣ ꯍꯥꯏꯕꯗꯣ ꯁꯦꯡꯅ ꯍꯥꯏꯔꯣ" ꯍꯥꯏꯗꯨꯅ ꯃꯍꯥꯛꯅ ꯉꯁꯥꯏ ꯊꯥꯖꯤꯟꯈꯤꯕ ꯏꯗ ꯁꯣꯟꯈꯤꯕ ꯂꯩꯋꯥ ꯑꯗꯣ ꯁꯠꯇꯣꯛꯂꯤ꯫ ꯃꯇꯝ ꯑꯗꯨꯗ ꯂꯥꯏꯃꯨ ꯑꯗꯨꯅ ꯐꯨꯛ ꯂꯥꯎꯅ ꯍꯧꯒꯠꯂꯒ ꯕꯣꯌꯥꯏꯗ ꯍꯥꯏꯔꯤ, "ꯅꯍꯥꯛꯅ ꯍꯧꯖꯤꯛ ꯈꯪꯕ ꯄꯥꯝꯂꯤꯕꯁꯤ ꯀꯔꯤꯅꯣ?" ꯑꯁꯨꯝꯅ ꯍꯪꯂꯛꯄꯗ ꯕꯣꯌꯥꯏꯅ, "ꯑꯩꯅ ꯍꯧꯖꯤꯛ ꯄꯥꯝꯂꯤꯕꯁꯤ ꯅꯍꯥꯛ ꯃꯐꯝ ꯑꯁꯤꯗ ꯀꯔꯝꯕ ꯃꯥꯏꯕꯅ ꯊꯥꯔꯛꯄꯅꯣ, ꯀꯔꯤ ꯊꯋꯥꯏꯒꯤ ꯂꯥꯛꯄꯅꯣ ꯍꯥꯏꯕꯗꯣ ꯑꯩ ꯈꯪꯕ ꯄꯥꯝꯃꯤ" ꯍꯥꯏꯔꯤ꯫ ꯑꯗꯨꯝꯅ ꯍꯥꯏꯔꯛꯄ ꯑꯗꯨꯗ ꯍꯧꯖꯤꯛ ꯍꯧꯖꯤꯛ ꯂꯩꯔꯤꯕ ꯂꯥꯏꯃꯨ ꯑꯗꯨꯅ, "ꯑꯩ ꯑꯁꯤ ꯂꯨꯀꯦꯟꯗ꯭ꯔꯣ ꯀꯧꯕ ꯑꯃꯥꯏꯕ ꯑꯃꯅ ꯊꯥꯔꯛꯄꯅꯤ꯫ ꯍꯥꯏꯔꯤꯕ ꯑꯃꯥꯏꯕ ꯑꯗꯨꯅ ꯅꯍꯥꯛ ꯑꯁꯤ ꯀꯌꯥꯒꯤ ꯃꯇꯤꯛ ꯍꯩꯕꯒꯦ ꯍꯥꯏꯕꯗꯣ ꯌꯦꯡꯂꯨꯆꯣ ꯍꯥꯏꯗꯨꯅ ꯂꯥꯛꯂꯤꯕꯅꯤ꯫ ꯑꯗꯨꯒ ꯅꯍꯥꯛꯀꯤ ꯇꯥꯟꯖꯥ ꯑꯃ ꯌꯦꯡꯂꯒ ꯅꯍꯥꯛꯄꯨꯁꯨ ꯑꯋꯥꯕ ꯄꯤꯔꯝꯃꯨ ꯍꯥꯏꯔꯛꯄꯗꯒꯤ ꯑꯩ ꯅꯪꯕꯨ ꯊꯣꯛꯂꯛꯄ ꯃꯐꯝ ꯑꯁꯤꯗ ꯉꯥꯏꯔꯒ ꯂꯩꯔꯝꯂꯤꯕꯅꯤ꯫ ꯃꯔꯝ ꯑꯗꯨꯅ ꯅꯪꯕꯨ ꯑꯩꯅ ꯀꯔꯤꯒꯨꯝꯕ ꯈꯔ ꯇꯧꯔꯝꯗꯅꯗꯤ ꯈꯛ ꯆꯠꯂꯔꯣꯏ꯫" ꯑꯗꯨꯝꯅ ꯍꯥꯏꯔꯛꯄꯗ ꯕꯣꯌꯥꯏꯅ, "ꯀꯔꯤ? ꯍꯧꯖꯤꯛꯇ ꯅꯠꯇ꯭ꯔꯣ ꯂꯩꯃꯥꯏꯗ ꯊꯔꯣ ꯊꯔꯣ ꯑꯣꯟꯈꯤꯕꯗꯣ? ꯐꯔꯦ, ꯑꯗꯨ ꯑꯣꯏꯔꯕ ꯇꯥꯔꯒꯗꯤ ꯅꯍꯥꯛꯄꯨ ꯁꯥꯟꯅꯔꯤꯕ ꯑꯃꯥꯏꯕ ꯑꯗꯨꯗ ꯆꯩꯅꯥ ꯈꯔ ꯄꯤꯔꯒꯦ꯫ ꯃꯇꯝ ꯑꯗꯨꯗ ꯅꯍꯥꯛ ꯁꯣꯏꯗꯅꯃꯛꯀꯤ ꯑꯩꯅ ꯇꯧꯔꯤꯕ ꯑꯩꯒꯤ ꯃꯍꯩ ꯑꯁꯦ ꯁꯨꯡꯁꯣꯏ ꯁꯣꯏꯗꯅ ꯈꯪꯂꯛꯂꯒꯅꯤ꯫" ꯑꯁꯨꯝꯅ ꯍꯥꯏꯔꯒ ꯕꯣꯌꯥꯏꯅ ꯈꯨꯕꯥꯛ ꯑꯗꯨꯗ ꯂꯣꯀꯦꯟꯗ꯭ꯔꯣ ꯍꯥꯏꯗꯨꯅ ꯃꯃꯤꯡ ꯁꯣꯜꯂꯒ ꯂꯩꯋꯥ ꯈꯔ ꯁꯣꯜꯂꯤ꯫ ꯑꯗꯨꯒ ꯂꯩꯃꯥꯏ ꯑꯗꯨꯗ ꯐꯝꯊꯔꯒ ꯈꯨꯕꯥꯛ ꯑꯗꯨꯅ, ꯍꯥꯏꯕꯗꯤ ꯂꯣꯀꯦꯟꯗ꯭ꯔꯣꯒꯤ ꯃꯃꯤꯡ ꯄꯟꯗꯨꯅ ꯂꯩꯋꯥ ꯁꯣꯜꯂꯤꯕ ꯈꯨꯄꯥꯛ ꯑꯗꯨꯅ ꯂꯩꯃꯥꯏꯗ ꯄꯥꯛ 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 ꯂꯥꯎꯅ ꯊꯥꯕ ꯍꯧꯔꯛꯂꯤ꯫ ꯑꯗꯨꯝꯅ ꯇꯧꯔꯛꯄ ꯑꯗꯨꯗ ꯑꯁꯣꯝꯗꯅ ꯌꯨꯝꯒꯤ ꯌꯦꯅꯈꯥꯗ ꯍꯧꯕ ꯆꯥꯎꯔꯕ ꯕꯣꯔꯣꯏ ꯄꯥꯝꯕꯤ ꯑꯃꯒꯤ ꯃꯈꯣꯡꯗ ꯂꯥꯏ ꯁꯥꯟꯅꯔꯤꯕꯅꯤ ꯍꯥꯏꯗꯨꯅ ꯐꯝꯗꯨꯅ ꯂꯩꯔꯤꯕ ꯂꯣꯀꯦꯟꯗ꯭ꯔꯣ, ꯃꯍꯥꯛꯀꯤ ꯃꯁꯥꯗ ꯀꯔꯤꯒꯨꯝꯕ ꯆꯩꯅꯥꯈꯣꯜ ꯑꯃ ꯐꯪꯕ ꯍꯧꯔꯛꯂꯤ꯫ ꯃꯗꯨꯗ ꯅꯠꯇꯅ ꯃꯍꯥꯛꯀꯤ ꯃꯅꯥꯀꯣꯡ ꯑꯗꯨꯗ ꯀꯜꯂꯕ ꯁꯥꯐꯨ ꯈꯔꯅ ꯄꯥꯛ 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 ꯍꯨꯝꯖꯤꯜꯂꯛꯄꯒꯨꯝ, ꯃꯅꯥꯀꯣꯡ ꯑꯗꯨꯁꯨ ꯇꯁꯦꯡꯅꯃꯛꯀꯤ ꯆꯩꯅꯥ ꯐꯪꯗꯨꯅ ꯌꯥꯝꯅ ꯅꯥꯃꯟꯕꯗꯒꯤ ꯃꯅꯥꯀꯣꯡ ꯑꯅꯤꯗꯨ ꯃꯦꯟꯁꯤꯟꯗꯨꯅ ꯈꯥꯡꯂꯤ꯫ ꯃꯁꯤꯗꯒꯤꯗꯤ ꯁꯣꯝꯗ ꯂꯣꯀꯦꯟꯗ꯭ꯔꯣꯅ ꯂꯩꯋꯥ ꯃꯟꯇ꯭ꯔ ꯇꯧꯗꯨꯅ ꯁꯥꯟꯅꯔꯤꯕ ꯂꯥꯏ ꯑꯗꯣ, ꯃꯍꯥꯛꯅ ꯂꯩꯋꯥ ꯃꯟꯇ꯭ꯔ ꯑꯗꯣ ꯁꯣꯟꯕ ꯂꯦꯞꯈ꯭ꯔꯕꯗ ꯂꯥꯏ ꯑꯗꯨꯅ ꯈꯪꯂꯤ꯫ ꯇꯧꯔꯤꯕ ꯊꯕꯛ ꯑꯁꯦ ꯂꯣꯀꯦꯟꯗ꯭ꯔꯣꯅ ꯀꯩꯗꯧꯅꯨꯡꯗ ꯉꯝꯂꯔꯣꯏ, ꯑꯗꯨꯅ ꯑꯩꯁꯨ ꯍꯜꯂꯒꯦ, ꯅꯈꯣꯏ ꯃꯁꯦꯟ ꯇꯧꯒꯗꯕꯗꯨ ꯇꯧꯍꯧꯔꯣ ꯍꯥꯏꯔꯝꯂꯒ ꯂꯥꯏꯃꯨꯛ ꯑꯗꯨꯗꯤ ꯃꯥꯡꯈ꯭ꯔꯦ꯫ ꯃꯁꯤꯒꯤ ꯃꯇꯨꯡ ꯕꯣꯌꯥꯏꯅ ꯃꯈꯨꯠ ꯑꯗꯨꯅ ꯂꯩꯃꯥꯏꯗ ꯄꯣꯞ ꯄꯣꯞ ꯊꯥꯔꯤꯕꯗꯣ ꯂꯧꯊꯣꯛꯂꯤ, ꯍꯥꯏꯕꯗꯤ ꯇꯣꯛꯂꯤ꯫ ꯃꯗꯨꯒꯤ ꯃꯇꯨꯡ ꯕꯣꯌꯥꯏꯅ, "ꯈꯪꯂꯕ꯭ꯔꯥ? ꯀꯔꯤꯁꯨ ꯂꯩꯇꯕ ꯅꯈꯣꯏꯅ ꯑꯩꯉꯣꯟꯗ ꯎꯁꯤꯠ ꯊꯑꯣꯏꯗꯕ ꯌꯥꯕ꯭ꯔꯥ? ꯑꯩꯒꯤ ꯌꯦꯅꯈꯥ ꯑꯩꯉꯣꯟꯗ ꯂꯨꯝꯂꯒ ꯑꯀꯟꯕꯒꯁꯨ ꯁꯥꯔꯤꯅꯦ꯫" ꯑꯁꯣꯝꯅ ꯃꯇꯣꯝꯇ ꯉꯥꯡ ꯉꯥꯡꯗꯨꯅ ꯏꯃꯨꯡꯂꯣꯝꯗ ꯆꯪꯉꯛꯂꯤ꯫ ꯑꯗꯨꯒ ꯃꯍꯥꯛꯀꯤ ꯐꯃꯨꯡ ꯂꯩꯔꯤꯕ ꯀꯥ ꯑꯗꯨꯗ ꯆꯪꯁꯤꯜꯂꯛꯇꯨꯅ ꯅꯨꯡꯉꯥꯏꯅ ꯍꯤꯞꯂꯒ ꯂꯩꯈ꯭ꯔꯦ꯫ ꯁꯣꯝꯗꯅ ꯂꯣꯀꯦꯟꯗ꯭ꯔꯣ ꯃꯥꯒꯤ ꯃꯅꯥꯀꯣꯡꯗ ꯇꯥꯔꯝꯕ ꯑꯃꯗꯤ ꯃꯁꯥꯗ ꯐꯪꯂꯝꯕ ꯆꯩꯅꯥꯈꯣꯜ ꯑꯗꯨ ꯃꯥꯡꯈ꯭ꯔꯕꯗ ꯁꯣꯔ ꯊꯕꯦꯠ ꯊꯕꯦꯠ ꯍꯣꯟꯗꯨꯅ ꯇꯨꯃꯤꯟꯅ ꯂꯩꯔꯤ꯫ ꯑꯗꯨꯒ ꯈꯜꯂꯤ, "ꯑꯍꯩꯕ ꯑꯃꯥꯏꯕ ꯑꯃꯗ ꯇꯝꯂꯕꯅꯤꯅ ꯃꯍꯥꯛꯁꯨ ꯈꯔ ꯃꯈꯩꯗꯤ ꯍꯩꯔꯦꯅꯦꯁꯦ꯫ ꯑꯗꯨ ꯑꯣꯏꯔꯕꯗꯤ ꯑꯩꯅ ꯈꯜꯂꯤꯕ ꯑꯁꯤꯃꯛ ꯆꯨꯝꯂꯒꯅꯤ꯫ ꯃꯥꯒꯤ ꯕꯣꯌꯥꯏ ꯍꯥꯏꯕ ꯑꯁꯤꯅ ꯍꯩꯔꯤꯕ ꯆꯥꯡ ꯑꯁꯤ ꯑꯃꯥꯏꯕ ꯆꯤꯠꯇꯨꯔꯟꯗꯒꯤ ꯇꯥꯗꯅ ꯍꯩꯔꯕꯅꯤꯅ ꯑꯩꯅ ꯁꯤꯖꯤꯟꯅꯒꯦ ꯈꯜꯂꯤꯕ ꯊꯕꯛꯁꯤꯡ ꯑꯁꯤ ꯁꯤꯖꯤꯟꯅꯕ ꯌꯥꯔꯒꯅꯤ꯫ ꯉꯍꯥꯟꯗꯒꯤ ꯆꯤꯠꯇꯨꯔꯟꯒ ꯍꯩꯕ ꯃꯥꯟꯅꯕ ꯑꯃꯥꯏꯕ ꯑꯃ ꯊꯤꯔꯛꯄꯅꯤ, ꯑꯗꯨꯕꯨ ꯍꯧꯖꯤꯛꯇꯤ ꯃꯍꯥꯛ ꯐꯪꯂꯕꯅꯤꯅ ꯊꯕꯛ ꯑꯁꯤ ꯃꯉꯣꯟꯗ ꯑꯣꯏꯅ ꯇꯧꯔꯒꯦ꯫ ꯐꯩ꯫ ꯉꯁꯤꯒꯤꯗꯤ ꯃꯍꯥꯛꯅ ꯉꯝꯈ꯭ꯔꯕꯅꯤꯅ ꯉꯝꯖꯈ꯭ꯔꯁꯅꯨ꯫ ꯍꯌꯦꯡꯗꯒꯤꯗꯤ ꯊꯕꯛ ꯍꯧꯒꯦ ꯈꯪꯒꯅꯤꯗꯅ꯫" ꯑꯁꯨꯝꯅ ꯈꯜꯂꯒ ꯍꯧꯖꯤꯛ ꯂꯣꯀꯦꯟꯗ꯭ꯔꯣ ꯑꯗꯣ ꯐꯨꯛ ꯂꯥꯎꯅ ꯍꯧꯒꯠꯂꯒ ꯏꯃꯨꯡꯗ ꯆꯪꯈꯤꯒꯦ ꯇꯧꯔꯛꯄꯗ, ꯂꯥꯏꯃꯨꯛ ꯑꯗꯨꯅ ꯊꯨꯅ ꯌꯥꯡꯅ ꯄꯥꯏꯁꯤꯜꯂꯛꯇꯨꯅ ꯂꯣꯀꯦꯟꯗ꯭ꯔꯣꯒꯤ ꯊꯥꯖꯤꯟꯗ ꯍꯥꯏꯖꯤꯟꯗꯨꯅ ꯊꯣꯡꯒꯥꯏꯔꯛꯏ꯫ ꯃꯇꯝ ꯑꯗꯨꯗ ꯂꯣꯀꯦꯟꯗ꯭ꯔꯣꯗꯣ ꯃꯍꯥꯛ ꯁꯟꯗꯣꯛꯇꯨꯅ ꯂꯩꯃꯥꯏꯗ ꯇꯥꯔꯦ꯫ ꯆꯩꯅꯥꯈꯣꯜ ꯑꯗꯨꯅ ꯁꯣꯔ ꯐꯨꯟꯒꯠꯇꯨꯅ ꯉꯥꯏꯍꯥꯛꯇꯪꯗꯤ ꯃꯍꯥꯛ ꯁꯨꯞꯆꯜꯂꯒ ꯇꯥꯔꯒ ꯂꯩꯔꯤ꯫ ꯃꯁꯤꯒꯤ ꯃꯇꯨꯡ ꯂꯣꯀꯦꯟꯗ꯭ꯔꯣ ꯉꯥꯏꯍꯥꯛ ꯂꯩꯔꯒ ꯇꯞꯅ ꯇꯞꯅ ꯋꯥꯈꯜ ꯐꯥꯊꯔꯛꯂꯕ ꯃꯇꯨꯡꯗ ꯃꯍꯥꯛꯀꯤ ꯑꯅꯥꯕꯗꯨꯁꯨ ꯐꯔꯛꯂꯕꯗ ꯃꯍꯥꯛꯅ ꯀꯧꯗꯨꯅ ꯁꯥꯟꯅꯔꯨꯔꯤꯕ ꯂꯥꯏꯃꯨ ꯑꯗꯨꯒꯤ ꯃꯅꯥꯛꯇ ꯆꯪꯁꯤꯜꯂꯛꯂꯒ, "ꯀꯔꯤꯅꯣ ꯅꯍꯥꯛꯅ ꯇꯧꯔꯤꯕ ꯑꯁꯦ? ꯅꯍꯥꯛꯄꯨ ꯌꯣꯛꯄꯤ ꯊꯥꯛꯄꯤꯔꯤꯕ ꯃꯄꯨ ꯑꯗꯨꯒꯤ ꯃꯁꯛ ꯐꯥꯎꯕ ꯅꯍꯥꯛ ꯈꯪꯗ꯭ꯔꯕ꯭ꯔꯥ?" ꯍꯥꯏꯗꯨꯅ ꯍꯪꯉꯛꯂꯤ꯫ ꯋꯥꯐꯝ ꯑꯗꯨ ꯇꯥꯕꯗ ꯂꯥꯏꯃꯨ ꯑꯗꯨꯅ, "ꯀꯔꯤꯒꯤꯗꯃꯛ ꯅꯍꯥꯛꯅ ꯑꯩꯕꯨ ꯕꯣꯌꯥꯏꯒꯤ ꯃꯅꯥꯛꯇ ꯊꯥꯔꯤꯕꯅꯣ? ꯑꯃꯥꯏꯕ ꯕꯣꯌꯥꯏ ꯍꯥꯏꯕꯗꯨꯗꯤ ꯑꯁꯨꯛꯀꯤ ꯃꯇꯤꯛ ꯍꯩꯈ꯭ꯔꯕ ꯃꯥꯏꯕꯅꯤ꯫ ꯃꯇꯨꯡ ꯃꯅꯥꯎꯗꯤ ꯑꯩꯕꯨ ꯑꯃꯨꯛ ꯍꯟꯅ ꯀꯧꯔꯛꯀꯅꯨ꯫ ꯅꯍꯥꯛꯅ ꯃꯥꯕꯨ ꯂꯣꯏꯁꯤꯟꯕ ꯄꯥꯝꯂꯕꯗꯤ ꯅꯪꯅ ꯁꯨꯡꯁꯣꯏ ꯁꯣꯏꯗꯅ ꯃꯥꯒꯤ ꯃꯅꯥꯛꯇ ꯆꯠꯇꯨꯅ ꯃꯍꯥꯛꯄꯨ ꯁꯨꯡꯁꯣꯏ ꯁꯣꯏꯗꯅ ꯊꯥꯡꯅ ꯊꯤꯟꯗꯨꯅ ꯍꯥꯠꯂꯨ꯫ ꯑꯗꯨꯃ ꯇꯧꯔꯕꯗꯤ ꯅꯍꯥꯛꯀꯤ ꯑꯅꯤꯡ ꯑꯄꯥꯝꯕꯁꯨ ꯂꯣꯏꯅꯃꯛ ꯊꯨꯡꯂꯒꯅꯤ꯫" ꯑꯗꯨꯝꯅ ꯍꯥꯏꯔꯝꯂꯒ ꯂꯥꯏꯃꯨ ꯑꯗꯣ ꯃꯐꯝ ꯑꯗꯨꯗꯒꯤ ꯃꯥꯡꯈ꯭ꯔꯦ꯫ ꯂꯣꯀꯦꯟꯗ꯭ꯔꯣ, "ꯃꯁꯤꯒꯤ ꯂꯥꯏꯃꯨ ꯑꯁꯤꯅ ꯉꯥꯡꯂꯤꯕꯁꯤꯅ ꯀꯔꯤꯅꯣ? ꯈꯔ ꯐꯒꯗꯕ ꯊꯕꯛ ꯑꯃ ꯍꯥꯏꯔꯛꯀꯗ꯭ꯔꯥ ꯍꯥꯏꯔꯒ ꯈ꯭ꯋꯥꯏꯗꯒꯤ ꯍꯦꯟꯅ ꯂꯨꯕ ꯊꯕꯛ ꯑꯃ ꯍꯥꯏꯖꯤꯜꯂꯛꯏꯅꯦ꯫" ꯑꯁꯨꯝꯅ ꯈꯜꯂꯕ ꯃꯇꯨꯡꯗ ꯂꯣꯀꯦꯟꯗ꯭ꯔꯣꯗꯣ ꯀꯔꯤ ꯇꯧꯁꯤꯒꯦ ꯍꯥꯏꯗꯨꯅ ꯉꯥꯏꯍꯥꯛ ꯈꯜꯂꯒ ꯏꯃꯨꯡꯗ ꯑꯗꯨꯃꯛ ꯆꯪꯈ꯭ꯔꯦ꯫ ꯃꯁꯤꯒꯤ ꯃꯇꯨꯡ ꯃꯊꯪꯒꯤ ꯅꯣꯡ ꯉꯥꯜꯂꯛꯂꯤ꯫ ꯅꯣꯡ ꯉꯥꯜꯂꯛꯄꯗꯨꯗ ꯕꯣꯌꯥꯏ ꯑꯃꯥꯏꯕ ꯆꯤꯠꯇꯨꯔꯟꯒꯤ ꯃꯅꯥꯛꯇ ꯑꯗꯨꯃꯛ ꯆꯠꯇꯨꯅ ꯃꯍꯩ ꯇꯝꯕ ꯂꯦꯞꯇ꯭ꯔꯤ꯫ ꯑꯃꯥꯏꯕ ꯆꯤꯠꯇꯨꯔꯟꯅ, "ꯌꯥꯔꯅꯤ, ꯅꯍꯥꯛ ꯍꯩꯔꯦ, ꯀꯩꯁꯨ ꯊꯣꯏꯗꯣꯛꯄ ꯇꯧꯔꯔꯣꯏ꯫ ꯅꯍꯥꯛ ꯑꯩꯅ ꯇꯝꯕꯤꯔꯤꯕ ꯃꯍꯩ ꯑꯁꯤꯗꯪ ꯍꯩꯕꯗ ꯀꯅꯥ ꯑꯃꯠꯇꯅꯁꯨ ꯂꯥꯛꯆꯕ ꯉꯝꯃꯔꯣꯏ" ꯍꯥꯏꯗꯨꯅ ꯋꯥꯔꯤ ꯁꯥꯔꯤ꯫ ꯑꯗꯨꯗ ꯕꯣꯌꯥꯏꯅ, "ꯍꯣꯏ ꯑꯣꯖꯥ, ꯆꯨꯝꯃꯤ꯫ ꯑꯗꯨꯕꯨ ꯑꯩꯅ ꯄꯥꯝꯂꯤꯕ ꯑꯗꯨꯃꯛꯇꯤ ꯌꯧꯕ ꯉꯝꯗ꯭ꯔꯤ" ꯍꯥꯏꯔꯤ꯫ ꯃꯇꯝ ꯑꯗꯨꯗ ꯆꯤꯠꯇꯨꯔꯟꯅ, "ꯅꯍꯥꯛꯅ ꯄꯥꯝꯂꯤꯕꯁꯤꯅ ꯀꯗꯥꯏ ꯌꯧꯕꯗꯨꯅꯣ?" ꯍꯥꯏꯗꯨꯅ ꯍꯪꯂꯛꯄꯗ ꯕꯣꯌꯥꯏꯅ, "ꯑꯩ ꯂꯥꯏꯔꯩꯄꯥꯛꯇ ꯆꯠꯄ ꯉꯝꯕꯒꯤ ꯃꯟꯇ꯭ꯔ ꯑꯗꯣ ꯈꯪꯕ ꯉꯝꯕ ꯄꯥꯝꯃꯤ, ꯑꯗꯨꯒ ꯃꯇꯧ ꯀꯔꯝꯅ ꯆꯠꯀꯗꯒꯦ ꯍꯥꯏꯕꯗꯨꯁꯨ ꯈꯪꯕ ꯄꯥꯝꯃꯤ" ꯍꯥꯏꯔꯤ꯫ ꯋꯥꯐꯝ ꯑꯗꯨ ꯇꯥꯕꯗ ꯆꯤꯠꯇꯨꯔꯟ ꯏꯉꯛ ꯉꯛꯅ ꯕꯣꯌꯥꯏꯗ ꯌꯦꯡꯂꯒ ꯂꯩ꯫ ꯋꯥꯐꯝ ꯑꯁꯦ ꯕꯣꯌꯥꯏꯒꯤ ꯃꯃꯥ ꯑꯗꯨꯅ ꯁꯨꯡꯁꯣꯏ ꯁꯣꯏꯗꯅ ꯍꯥꯏꯕ ꯑꯣꯏꯔꯝꯂꯒꯅꯤ ꯍꯥꯏꯕꯁꯤ ꯆꯤꯠꯇꯨꯔꯟꯅ ꯈꯪꯂꯤ꯫ ꯃꯁꯤꯒꯤ ꯃꯇꯨꯡꯗ ꯆꯤꯠꯇꯨꯔꯟꯅ, "ꯐꯔꯦ, ꯐꯔꯦ, ꯑꯗꯨ ꯑꯣꯏꯔꯕꯗꯤ ꯅꯍꯥꯛ ꯂꯥꯏꯔꯩꯄꯥꯛꯇ ꯆꯠꯄ ꯄꯥꯝꯃꯤ ꯍꯥꯏꯔꯕꯅꯤꯅ ꯂꯥꯏꯔꯩꯄꯥꯛꯇ ꯀꯝꯗꯧꯅ ꯆꯠꯀꯗꯒꯦ ꯍꯥꯏꯕꯗꯣ ꯑꯩꯅ ꯁꯣꯏꯗꯅ ꯇꯝꯕꯤꯔꯒꯅꯤ꯫ ꯑꯗꯨꯕꯨ ꯍꯥꯏꯔꯤꯕ ꯃꯍꯩ ꯑꯁꯤꯗꯤ ꯏꯆꯝ ꯆꯝꯕ ꯃꯤꯑꯣꯏ ꯑꯃꯗ ꯍꯦꯛꯇ ꯃꯥ ꯍꯩꯅꯤꯡꯉꯦ ꯍꯥꯏꯔꯒ ꯍꯦꯛꯇꯃꯛ ꯇꯝꯕ ꯌꯥꯕ ꯅꯠꯇꯦ꯫ ꯑꯗꯨꯒ ꯑꯩ ꯍꯩꯅꯤꯡꯉꯦ, ꯑꯩ ꯇꯝꯕꯤꯌꯨ ꯍꯥꯏꯗꯨꯅ ꯍꯥꯏꯔꯒ ꯍꯦꯛꯇꯃꯛ ꯇꯝꯕꯤꯕ ꯌꯥꯕ ꯅꯠꯇꯦ꯫ ꯂꯩꯋꯥ ꯃꯟꯇ꯭ꯔ ꯑꯁꯤꯕꯨ ꯄꯥꯏꯕ ꯉꯝꯒꯗꯕ ꯃꯤꯁꯛ ꯑꯗꯨꯕꯨ ꯑꯩꯈꯣꯏꯅ ꯈꯟꯗꯣꯛꯄ ꯑꯃ ꯆꯪꯏ꯫ ꯃꯔꯝ ꯑꯗꯨꯅ ꯅꯍꯥꯛ ꯆꯥꯡꯌꯦꯡ ꯈꯔ ꯇꯧꯕ ꯇꯥꯔꯤ꯫ ꯍꯥꯏꯔꯤꯕ ꯆꯥꯡꯌꯦꯡꯁꯤꯡ ꯑꯁꯤꯗ ꯅꯍꯥꯛꯅ ꯃꯥꯏ ꯄꯥꯛꯂꯕꯗꯤ ꯅꯍꯥꯛꯄꯨ ꯑꯩꯅ ꯂꯥꯏꯔꯩꯄꯥꯛ ꯆꯠꯄ ꯉꯝꯕꯒꯤ ꯂꯩꯋꯥ ꯑꯗꯣ ꯁꯨꯡꯁꯣꯏ ꯁꯣꯏꯗꯅ ꯇꯝꯕꯤꯔꯒꯅꯤ꯫ ꯑꯗꯨꯒ ꯆꯥꯡꯌꯦꯡ ꯑꯁꯤꯅ ꯃꯥꯏ ꯄꯥꯛꯇꯕ ꯊꯣꯛꯂꯕꯗꯤ ꯅꯍꯥꯛ ꯂꯥꯏꯔꯩꯄꯥꯛ ꯆꯠꯄꯗꯤ ꯂꯥꯏꯔꯗꯅ ꯂꯥꯏꯔꯩꯄꯥꯛꯁꯨ ꯌꯧꯕ ꯉꯝꯗ, ꯃꯤꯔꯝꯂꯦꯟꯗꯁꯨ ꯌꯧꯕ ꯌꯥꯗ ꯃꯔꯛꯇ ꯅꯍꯥꯛ ꯆꯞꯄꯒ ꯂꯩꯒꯗꯧꯔꯤꯕꯅꯤ꯫ ꯃꯐꯝ ꯑꯗꯨꯗꯤ ꯑꯁꯨꯛꯀꯤ ꯃꯇꯤꯛ ꯋꯥꯈ꯭ꯔꯕ, ꯈ꯭ꯋꯥꯏꯗꯒꯤ ꯍꯦꯟꯅ ꯁꯥꯊꯤꯕ ꯅꯣꯔꯣꯛ ꯑꯃꯅꯤ꯫ ꯃꯔꯝ ꯑꯗꯨꯅ ꯅꯍꯥꯛ ꯌꯥꯝꯅꯗꯤ ꯃꯨꯟꯅ ꯈꯜꯂꯨ ꯍꯥꯏꯔꯤ꯫ ꯋꯥꯐꯝ ꯑꯗꯨ ꯇꯥꯕꯗ ꯕꯣꯌꯥꯏꯅ "ꯑꯃꯕꯨ ꯑꯣꯏꯔꯦ, ꯑꯃꯕꯨ ꯑꯣꯏꯔꯦ, ꯑꯩ ꯁꯨꯡꯁꯣꯏ ꯁꯣꯏꯗꯅ ꯂꯥꯏꯔꯩꯄꯥꯛꯇ ꯆꯠꯄ ꯉꯝꯗꯕ ꯌꯥꯗꯦ" ꯍꯥꯏꯗꯨꯅ ꯒꯤꯔꯤ ꯒꯤꯔꯤ ꯇꯛꯄꯗꯒꯤꯗꯤ ꯆꯤꯠꯇꯨꯔꯟꯅ "ꯐꯔꯦ, ꯐꯔꯦ, ꯑꯗꯨ ꯑꯣꯏꯔꯕꯗꯤ ꯅꯍꯥꯛ ꯁꯨꯡꯁꯣꯏ ꯁꯣꯏꯗꯅ ꯑꯩꯅ ꯂꯩꯋꯥ ꯑꯗꯣ ꯇꯝꯕꯤꯔꯒꯅꯤ꯫ ꯍꯥꯏꯔꯤꯕ ꯂꯩꯋꯥ ꯑꯁꯤꯗꯤ ꯑꯈꯟꯅꯕ ꯃꯇꯝ ꯈꯛꯇꯗ ꯇꯝꯒꯗꯕꯅꯤ꯫ ꯑꯗꯨꯅ ꯉꯁꯤꯒꯤꯗꯤ ꯌꯥꯔꯔꯣꯏ꯫ ꯅꯍꯥꯛ ꯊꯥꯡꯖ ꯅꯨꯃꯤꯠꯇ ꯂꯥꯛꯑꯣꯀꯣ꯫" ꯑꯗꯨꯝꯅ ꯍꯥꯏꯔꯛꯄꯗꯒꯤ ꯕꯣꯌꯥꯏꯁꯨ ꯍꯣꯏ ꯍꯥꯏꯗꯨꯅ ꯑꯃꯥꯏꯕ ꯆꯤꯠꯇꯨꯔꯟꯒꯤ ꯃꯌꯨꯝꯗꯒꯤ ꯍꯜꯂꯛꯈꯤ꯫ ꯃꯁꯤꯒꯤ ꯃꯇꯨꯡ ꯕꯣꯌꯥꯏꯅ ꯈꯜꯂꯤꯕꯁꯤ ꯂꯥꯏꯔꯩꯄꯥꯛꯇ ꯆꯠꯇꯨꯅ ꯃꯍꯥꯛꯀꯤ ꯃꯄꯥꯕꯨꯡ ꯑꯗꯨꯕꯨ ꯁꯨꯡꯁꯣꯏ ꯁꯣꯏꯗꯅ ꯄꯨꯊꯣꯔꯛꯀꯦ ꯍꯥꯏꯕ ꯋꯥꯈꯜꯅꯤ ꯃꯍꯥꯛꯅ ꯈꯜꯂꯤꯕꯁꯤ꯫ ꯑꯗꯨꯕꯨ ꯃꯍꯥꯛꯅ ꯈꯜꯂꯤꯕ ꯑꯁꯤꯅ ꯇꯁꯦꯡꯅ ꯃꯥꯏ ꯄꯥꯛꯀꯗꯧꯔꯤꯕ꯭ꯔꯥ ꯑꯃꯗꯤ ꯄꯥꯛꯂꯣꯏꯗꯧꯔꯤꯕ꯭ꯔꯥ ꯍꯥꯏꯕꯗꯨꯗꯤ ꯃꯍꯥꯛꯅ ꯆꯥꯡ ꯌꯦꯡꯗ꯭ꯔꯤꯕꯅꯤꯅ ꯈꯪꯕ ꯅꯠꯇꯦ꯫ ꯃꯁꯤꯒꯤ ꯃꯇꯨꯡ ꯕꯣꯌꯥꯏ ꯆꯤꯠꯇꯨꯔꯟꯅ ꯂꯥꯏꯔꯩꯄꯥꯛꯇ ꯆꯠꯄ ꯉꯝꯕꯒꯤ ꯃꯍꯩ ꯑꯗꯣ ꯇꯝꯕꯤꯔꯛꯈꯤ꯫ ꯑꯗꯨꯕꯨ ꯃꯍꯥꯛꯅ ꯇꯝꯂꯕꯁꯨ ꯕꯣꯌꯥꯏꯗꯤ ꯐꯥꯕꯒ ꯍꯦꯛꯇꯃꯛ ꯀꯥꯎꯈꯤ꯫ ꯑꯁꯨꯝꯅ ꯐꯅ ꯀꯨꯏꯅ ꯇꯝꯂꯕ ꯐꯥꯎꯕꯗ ꯋꯥꯍꯩ ꯑꯃ ꯐꯥꯎꯕ ꯆꯤꯟꯐꯥ ꯄꯨ ꯍꯥꯏꯕ ꯌꯥꯔꯛꯇꯕꯗꯒꯤꯗꯤ ꯆꯤꯠꯇꯨꯔꯟꯅ ꯑꯃꯥꯏꯕ ꯕꯣꯌꯥꯏꯗ ꯍꯥꯏꯔꯤ, "ꯏꯕꯨꯡꯉꯣ, ꯅꯍꯥꯛ ꯀꯩꯗꯧꯅꯨꯡꯗ ꯂꯥꯏꯔꯩꯄꯥꯛꯇ ꯆꯠꯄ ꯌꯥꯔꯔꯣꯏ꯫ ꯅꯍꯥꯛꯀ ꯂꯥꯏꯔꯩꯄꯥꯛꯀ ꯁꯝꯅꯔꯤꯕ ꯂꯥꯡꯗꯥꯏ ꯑꯁꯦ ꯂꯥꯟꯗꯨꯅ ꯆꯠꯄ ꯌꯥꯗꯕꯒꯤ ꯅꯉꯣꯟꯗ ꯄꯥꯞ ꯑꯃ ꯂꯩꯔꯤ꯫ ꯃꯔꯝ ꯑꯗꯨꯅꯅꯤ ꯆꯠꯄ ꯌꯥꯔꯔꯣꯏ ꯍꯥꯏꯔꯤ꯫" ꯋꯥꯐꯝ ꯑꯗꯨ ꯇꯥꯔꯕꯗ ꯕꯣꯌꯥꯏꯅ, "ꯑꯣꯖꯥ, ꯑꯩꯕꯨ ꯎꯄꯥꯏ ꯑꯃꯒ ꯇꯧꯕꯤꯌꯨ, ꯂꯥꯏꯔꯩꯄꯥꯛ ꯍꯥꯏꯕꯗꯣ ꯑꯃꯨꯛꯇꯗꯤ ꯎꯖꯒꯦ" ꯍꯥꯏꯔꯤ꯫ ꯑꯁꯨꯝꯅ ꯍꯟꯅ ꯍꯟꯅ ꯍꯥꯏꯔꯛꯂꯕꯗ ꯆꯤꯠꯇꯨꯔꯟꯅ, "ꯍꯣꯏ, ꯎꯄꯥꯏ ꯑꯃꯗꯤ ꯂꯩꯒꯅꯤ꯫ ꯑꯗꯨꯕꯨ ꯍꯥꯏꯔꯤꯕ ꯎꯄꯥꯏ ꯑꯁꯤꯗꯤ ꯅꯊ꯭ꯋꯥꯏ ꯐꯥꯎꯕ ꯃꯥꯡꯕ ꯌꯥꯔꯤꯕ ꯎꯄꯥꯏ ꯑꯃꯅꯤ꯫ ꯑꯗꯨꯕꯨ ꯅꯍꯥꯛ ꯃꯨꯟꯅ ꯋꯥꯈꯜ ꯇꯧ꯫" ꯑꯗꯨꯝꯅ ꯍꯥꯏꯔꯛꯄꯗ ꯕꯣꯌꯥꯏꯅ, "ꯑꯩ ꯃꯨꯟꯅ ꯋꯥꯈꯜ ꯇꯧꯔꯒꯦ ꯑꯣꯖꯥ꯫ ꯑꯗꯨꯒ ꯊꯕꯛ ꯑꯁꯤꯗꯤ ꯇꯧꯗꯕ ꯁꯨꯡꯌꯥꯃꯛ ꯌꯥꯗꯕꯅꯤ꯫ ꯑꯣꯖꯥꯅ ꯑꯩꯒꯤ ꯏꯇꯦꯡ ꯄꯥꯡꯕꯤꯌꯨ꯫ ꯑꯩ ꯂꯥꯏꯔꯤꯄꯥꯛ ꯍꯥꯏꯕꯁꯦ ꯍꯤꯡꯂꯤꯉꯩꯒꯤ ꯃꯇꯝꯗ ꯑꯃꯨꯛꯇꯪ ꯆꯠꯅꯤꯡꯏ꯫" ꯑꯗꯨꯝꯅ ꯍꯥꯏꯔꯛꯄꯗ ꯆꯤꯠꯇꯨꯔꯟꯅ, "ꯐꯔꯦ ꯐꯔꯦ, ꯑꯗꯨꯗꯤ ꯅꯍꯥꯛ ꯉꯁꯤꯒꯤꯗꯤ ꯍꯜꯂꯣ꯫ ꯉꯁꯤꯒꯤ ꯑꯍꯤꯡ ꯑꯁꯤꯃ ꯃꯨꯟꯅ ꯋꯥꯈꯜ ꯇꯧꯔꯨꯔꯣ꯫ ꯅꯍꯥꯛꯀꯤ ꯅꯃꯥ ꯑꯁꯣꯟꯕꯤꯗꯨꯒꯤ ꯈꯔ ꯈꯜꯂꯨ꯫ ꯅꯍꯥꯛ ꯂꯩꯇ꯭ꯔꯕꯗꯤ ꯀꯔꯤꯕꯨ ꯀꯥꯟꯅꯔꯨꯒꯅꯤ? ꯑꯗꯨꯅ ꯅꯍꯥꯛ ꯆꯠꯀꯗꯧꯔꯤꯕ ꯊꯕꯛ ꯑꯁꯤ ꯑꯔꯥꯏꯕ ꯑꯃꯗꯤ ꯅꯠꯇꯦ꯫ ꯑꯗꯨꯅ ꯂꯩꯋꯥ ꯃꯟꯇ꯭ꯔ ꯑꯗꯨꯁꯨ ꯑꯩꯅ ꯇꯝꯕꯤꯕ ꯃꯇꯝꯗ ꯇꯧꯒꯗꯧꯔꯤꯕ ꯊꯕꯛ ꯑꯁꯦ ꯑꯔꯨꯕ ꯉꯥꯛꯇꯅꯤ꯫ ꯑꯩꯅ ꯐꯖꯅ ꯅꯤꯡꯊꯤꯅ ꯅꯍꯥꯛꯄꯨ ꯆꯠꯍꯟꯕ ꯉꯝꯕ ꯊꯣꯛꯂꯕꯗꯤ ꯏꯔꯥꯏ ꯂꯥꯏ, ꯑꯗꯨꯕꯨ ꯑꯩꯅ ꯍꯟꯗꯛ ꯆꯠꯍꯟꯒꯗꯧꯔꯤꯕ ꯈꯣꯡꯆꯠ ꯑꯁꯤꯗꯤ ꯌꯥꯝꯅ ꯈꯨꯗꯣꯡ ꯊꯤꯅꯤꯡꯉꯥꯏ ꯑꯣꯏꯕ ꯈꯣꯡꯆꯠ ꯑꯃꯗꯅꯤ꯫ ꯑꯗꯨꯅ ꯅꯍꯥꯛ ꯃꯨꯟꯅ ꯋꯥꯈꯜ ꯈꯜꯂꯨ꯫ ꯁꯤꯕ ꯌꯥꯏ, ꯆꯪꯕ ꯌꯥꯏ꯫" "ꯍꯣꯏ ꯑꯣꯖꯥ, ꯐꯔꯦ, ꯑꯩ ꯏꯃꯥꯒꯁꯨ ꯑꯩ ꯍꯥꯏꯅꯔꯨꯔꯒꯦ꯫ ꯑꯗꯨꯒ ꯋꯥꯈꯜ ꯈꯜꯂ ꯃꯇꯨꯡꯗ ꯑꯩ ꯍꯌꯦꯡ ꯁꯣꯏꯗꯅ ꯂꯥꯛꯆꯔꯒꯦ꯫" "ꯍꯣꯏ, ꯍꯣꯏ, ꯍꯣꯏ, ꯍꯜꯂꯨ, ꯍꯜꯂꯨ꯫" ꯑꯗꯨꯝꯅ ꯍꯥꯏꯔꯛꯄꯗꯒꯤꯗꯤ ꯕꯣꯌꯥꯏ ꯃꯌꯨꯝꯂꯣꯝꯗ ꯍꯟꯈ꯭ꯔꯦ꯫ ꯃꯇꯝ ꯑꯗꯨꯗ ꯆꯤꯠꯇꯨꯔꯟꯅ, "ꯑꯩꯅ ꯂꯥꯏꯔꯩꯄꯥꯛꯇ ꯆꯠꯂꯨꯔꯦ ꯍꯥꯏꯔꯤꯕꯁꯤ ꯃꯈꯣꯏꯒꯤ ꯃꯃꯥ ꯃꯆꯥꯅ ꯊꯥꯖꯕꯒꯨꯝ ꯇꯧꯔꯤ꯫ ꯐꯔꯦ, ꯑꯩꯅ ꯃꯇꯝ ꯀꯌꯥꯗꯒꯤ ꯈꯟꯗꯨꯅ ꯂꯥꯛꯂꯤꯕ ꯊꯕꯛ ꯑꯁꯤ ꯕꯣꯌꯥꯏꯗ ꯑꯣꯏꯅ ꯇꯧꯍꯜꯂꯒꯦ, ꯑꯗꯨꯒ ꯃꯥꯏ ꯄꯥꯛꯄ꯭ꯔꯥ ꯄꯥꯛꯇꯕ꯭ꯔꯥ ꯍꯥꯏꯕꯗꯨ ꯌꯦꯡꯍꯜꯂꯒꯦ꯫" ꯑꯁꯨꯝꯅ ꯈꯜꯂꯒ ꯆꯤꯠꯇꯨꯔꯟ ꯏꯃꯨꯡꯂꯣꯝꯗ ꯆꯪꯈꯤ꯫ ꯋꯥꯔꯤ ꯑꯁꯤꯒꯤ ꯑꯍꯨꯝꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫